ꯑꯩꯈꯣꯏꯒꯤ ꯃꯥꯏꯁꯤ ꯈꯔ ꯀꯨꯏꯅ ꯇꯤꯡꯉꯒ ꯂꯩꯅꯕ, ꯑꯗꯨꯒ ꯌꯥꯝ ꯊꯨꯅ ꯈꯨꯏꯖꯤꯜꯂꯛꯇꯅꯕ, ꯑꯗꯨꯒ ꯑꯈꯨꯏꯕ ꯂꯩꯕꯁꯤꯡ ꯑꯁꯤꯁꯨ ꯈꯔ ꯀꯨꯏꯅ ꯇꯤꯡꯊꯣꯛꯅꯕ FDAꯅ ꯑꯦꯄ꯭ꯔꯨꯞ ꯇꯧꯔꯕ ꯄꯣꯠꯁꯛ ꯑꯃ ꯂꯩ꯫ ꯑꯗꯨꯗꯤ ꯀꯔꯤꯅꯣ ꯍꯥꯏꯕ ꯀꯥꯟꯗ, ꯔꯦꯇꯤꯅꯣꯜ꯫ ꯉꯁꯤꯒꯤ ꯚꯤꯗꯤꯑꯣꯁꯤꯗ ꯑꯩ ꯇꯣꯄꯤꯛ ꯃꯉꯥꯈꯛ ꯀꯚꯔ ꯇꯧꯖꯒꯦ꯫ ꯑꯍꯥꯟꯕꯗ, ꯔꯦꯇꯤꯅꯣꯜꯁꯤ ꯀꯔꯤꯅꯣ, ꯃꯈꯣꯏꯒꯤ ꯀꯥꯟꯅꯕꯁꯤ ꯀꯔꯤꯅꯣ, ꯑꯗꯨꯒ ꯃꯈꯣꯏꯁꯤ ꯃꯇꯧ ꯀꯔꯝꯅ ꯁꯤꯖꯤꯟꯅꯒꯅꯤ, ꯑꯗꯨꯗꯨꯒ ꯆꯍꯤ ꯀꯌꯥꯗꯒꯤ ꯍꯥꯏꯔꯤꯕ ꯔꯦꯇꯤꯅꯣꯜꯁꯤ ꯁꯤꯖꯤꯟꯅꯕ ꯍꯧꯕ ꯌꯥꯏ, ꯑꯗꯨꯒ ꯃꯉꯥꯁꯨꯕꯗ, ꯔꯦꯇꯤꯅꯣꯜ ꯁꯤꯖꯤꯟꯅꯕ ꯃꯇꯝꯗ ꯑꯩꯈꯣꯏꯅ ꯂꯧꯒꯗꯕ ꯆꯦꯛꯁꯤꯟ ꯊꯧꯔꯥꯡꯒꯤ ꯃꯇꯥꯡꯗ ꯑꯩ ꯍꯥꯏꯖꯒꯦ꯫ ꯑꯍꯥꯟꯕꯗ, ꯔꯦꯇꯤꯅꯣꯜ ꯍꯥꯏꯕꯁꯤ ꯀꯔꯤꯅꯣ? ꯔꯦꯇꯤꯅꯣꯜ ꯍꯥꯏꯔꯤꯕꯁꯤ ꯚꯥꯏꯇꯥꯃꯤꯟ Aꯒꯤ ꯗꯦꯔꯤꯚꯦꯇꯤꯚ ꯃꯈꯜ ꯑꯃꯅꯤ꯫ ꯍꯥꯏꯔꯤꯕ ꯔꯦꯇꯤꯅꯣꯜ ꯑꯁꯤ ꯔꯦꯇꯤꯅꯣꯏꯗꯀꯤ ꯃꯈꯥꯗ ꯂꯣꯏꯅꯃꯛ ꯆꯜꯂꯦꯕ, ꯍꯥꯏꯕꯗꯤ ꯔꯦꯇꯤꯅꯣꯏꯗꯀꯤ ꯃꯈꯥꯗ ꯔꯦꯇꯤꯅꯣꯜ ꯃꯈꯜ ꯃꯈꯜ ꯃꯌꯥꯝꯁꯦ ꯂꯩ, ꯑꯗꯨꯒ ꯃꯣꯏꯒꯤ ꯄ꯭ꯔꯣꯁꯦꯁ ꯃꯇꯨꯡ ꯃꯇꯨꯡ ꯏꯟꯅ ꯇꯧꯕꯒꯤ ꯃꯇꯨꯡ ꯏꯟꯅ ꯃꯃꯤꯡꯁꯨ ꯇꯣꯉꯥꯜꯂꯦꯕ꯫ ꯁꯝꯅ ꯍꯥꯏꯔꯕꯗ, ꯔꯦꯇꯤꯅꯣꯏꯗꯀꯤ ꯃꯈꯥꯗ ꯂꯩꯕ ꯔꯦꯇꯤꯅꯣꯜꯁꯤꯡ ꯑꯁꯤꯗꯤ ꯔꯦꯇꯤꯅꯣꯜ, ꯔꯦꯇꯤꯅꯣꯏꯗ ꯑꯦꯁꯇꯔꯁ ꯍꯥꯏꯔꯒ ꯃꯅꯨꯡꯗ ꯔꯦꯇꯤꯅꯦꯜ ꯄꯥꯜꯃꯤꯇꯦꯠ, ꯑꯗꯒꯤ ꯔꯦꯇꯤꯅꯦꯜ ꯑꯦꯁꯤꯇꯦꯠ, ꯑꯗꯨꯒ ꯔꯦꯇꯤꯅꯦꯜ ꯂꯤꯅꯣꯂꯤꯌꯦꯠ ꯀꯥꯏꯅ ꯂꯩ, ꯑꯗꯒꯤꯗꯤ ꯑꯦꯗꯥꯐꯤꯂꯤꯟ ꯍꯥꯏꯔꯒ ꯑꯩꯈꯣꯏꯅ ꯗꯤꯐꯔꯤꯟꯒ ꯍꯥꯏꯔꯒ ꯈꯪꯅꯕ, ꯑꯗꯒꯤ ꯔꯦꯇꯤꯅꯣꯏꯛ ꯑꯦꯁꯤꯠ, ꯁꯤꯗꯩꯁꯤꯗ ꯔꯦꯇꯤꯅꯦ, ꯑꯗꯨꯒ ꯇ꯭ꯔꯦꯇꯤꯅꯣꯏꯟꯒꯨꯝꯕ ꯌꯥꯎꯏ, ꯑꯗꯨꯒ ꯄ꯭ꯔꯤꯁꯀ꯭ꯔꯤꯞꯁꯟꯗ ꯂꯥꯛꯄ ꯑꯥꯏꯁꯣꯇ꯭ꯔꯦꯇꯤꯅꯣꯏꯟ, ꯑꯩꯈꯣꯏꯅ ꯑꯦꯀ꯭ꯌꯨꯇꯦꯠꯀꯨꯝꯕ ꯍꯥꯏꯔ ꯈꯪꯅꯕ, ꯍꯥꯏꯔꯤꯕꯁꯤꯡ ꯑꯁꯤ ꯔꯦꯇꯤꯅꯣꯏꯗꯀꯤ ꯃꯈꯥꯗ ꯂꯣꯏꯅꯃꯛ ꯂꯩꯕ ꯔꯦꯇꯤꯅꯣꯜꯒꯤ ꯐꯣꯔꯝ ꯃꯈꯜ ꯃꯈꯜ ꯉꯥꯛꯇꯅꯦꯕ꯫ ꯍꯧꯖꯤꯛ ꯍꯥꯏꯖꯈꯤꯕ ꯔꯦꯇꯤꯅꯣꯜ ꯃꯈꯜꯁꯤꯡ ꯑꯗꯨ ꯑꯩꯈꯣꯏꯒꯤ ꯁ꯭ꯀꯤꯟꯗ ꯂꯣꯏꯅꯃꯛ ꯁꯤꯖꯤꯟꯅꯕ ꯌꯥꯕ ꯔꯦꯇꯤꯅꯣꯜ ꯉꯥꯛꯇꯅꯤ꯫ ꯇꯧꯕꯇꯕꯨ ꯃꯥꯒꯤ ꯁꯤꯖꯤꯟꯅꯕꯁꯦ ꯌꯥꯝꯅ ꯂꯨꯏ, ꯍꯥꯏꯕꯗꯤ ꯁ꯭ꯀꯤꯟꯒꯤ ꯃꯇꯨꯡ ꯏꯟꯅ, ꯑꯗꯒꯤꯗꯤ ꯃꯥꯒꯤ ꯀꯣꯟꯁꯦꯟꯇ꯭ꯔꯦꯁꯟ, ꯑꯗꯨꯝꯕ ꯃꯌꯥꯝꯗꯣ ꯈꯦꯠꯅꯔꯦ꯫ ꯑꯗꯨꯅ ꯑꯍꯥꯟꯕ ꯁꯤꯖꯤꯟꯅꯕ ꯍꯧꯔꯛꯄꯒꯤꯗꯃꯛꯇꯗꯤ ꯀꯔꯝꯕ ꯍꯥꯟꯅ ꯁꯤꯖꯤꯟꯅꯗꯣꯏꯅꯣ, ꯑꯗꯒꯤꯗꯤ ꯀꯃꯥꯏꯅ ꯁꯤꯖꯤꯟꯅꯒꯅꯤ ꯍꯥꯏꯕꯅꯆꯤꯡꯕ ꯆꯃꯝꯅꯕ ꯌꯥꯝ ꯂꯩꯒꯅꯤ꯫ ꯑꯗꯨꯅ ꯑꯗꯨꯒꯤ ꯃꯌꯥꯝ ꯗꯤꯇꯦꯜꯁꯇꯨꯗꯤ ꯑꯩ ꯍꯌꯦꯡ ꯀꯣꯟꯅ ꯑꯦꯗꯚꯥꯟꯁ ꯔꯦꯇꯤꯅꯣꯜꯒꯤ ꯑꯣꯏꯅ ꯚꯤꯗꯤꯑꯣ ꯑꯃ ꯁꯦꯝꯖꯔꯛꯑꯒꯦ, ꯑꯗꯨꯀꯥꯟꯗ ꯈꯪꯃꯤꯟꯅꯔꯁꯤ꯫ ꯉꯁꯤꯒꯤꯗꯤ ꯍꯧꯔꯛꯄ, ꯍꯥꯏꯕꯗꯤ ꯔꯦꯇꯤꯅꯣꯜ ꯁꯤꯖꯤꯟꯅꯕ ꯍꯧꯔꯛꯄꯒꯤ ꯑꯣꯏꯅ ꯌꯥꯝꯅ ꯕꯦꯁꯤꯛ ꯑꯣꯏꯕ, ꯌꯥꯝꯅ ꯇꯉꯥꯏ ꯐꯗꯕ ꯔꯦꯇꯤꯅꯣꯜꯒꯤ ꯃꯇꯥꯡꯗ ꯑꯣꯏꯅ ꯈꯪꯃꯤꯟꯅꯔꯁꯤ꯫ ꯑꯅꯤꯁꯨꯕꯗ, ꯔꯦꯇꯤꯅꯣꯜꯒꯤ ꯀꯥꯟꯅꯕ ꯑꯁꯤ ꯀꯩꯅꯣ ꯍꯥꯏꯅ ꯈꯪꯃꯤꯟꯅꯁꯤ꯫ ꯔꯦꯇꯤꯅꯣꯜꯁꯦ ꯑꯩꯈꯣꯏꯅ ꯁꯤꯖꯤꯟꯅꯕ ꯃꯇꯝꯗ ꯑꯩꯈꯣꯏꯒꯤ ꯀꯣꯂꯥꯖꯦꯟ ꯄ꯭ꯔꯗꯛꯁꯟꯗ ꯕꯨꯁ ꯇꯧꯍꯜꯂꯦ, ꯍꯥꯏꯗꯤ ꯍꯦꯟꯅ ꯑꯣꯏꯍꯜꯂꯦ꯫ ꯑꯗꯨꯅ ꯑꯩꯈꯣꯏꯒꯤ ꯁꯦꯜꯒꯤ ꯇꯔꯟꯑꯣꯚꯔꯗꯁꯨ ꯃꯥꯅ ꯊꯨꯍꯜꯂꯦꯕ꯫ ꯑꯗꯨ ꯑꯣꯏꯔꯛꯄ ꯃꯇꯝꯗ ꯑꯩꯈꯣꯏꯒꯤ ꯁ꯭ꯀꯤꯟꯗ ꯀꯩꯗꯧꯔꯛꯀꯦ ꯍꯥꯏꯕ ꯀꯥꯟꯗ, ꯊꯣꯠ ꯊꯣꯠ ꯂꯥꯎꯍꯟꯕ, ꯑꯗꯒꯤꯗꯤ ꯑꯩꯈꯣꯏꯒꯤ ꯁ꯭ꯃꯨꯠ ꯑꯣꯏꯍꯜꯂꯛꯄ, ꯃꯔꯦꯛ ꯃꯍꯥꯎ ꯊꯣꯛꯍꯜꯂꯛꯄ, ꯑꯗꯒꯤꯗꯤ ꯑꯩꯈꯣꯏꯒꯤ ꯁ꯭ꯀꯤꯟ ꯗꯜ ꯑꯣꯏꯔꯒ ꯂꯩꯔꯕ, ꯍꯥꯏꯗꯤ ꯃꯔꯦꯛ ꯃꯍꯥꯎ ꯊꯣꯛꯇꯕ, ꯐꯛꯆꯜꯂꯒ ꯂꯩꯕ ꯑꯗꯨꯒꯨꯝꯕ ꯁ꯭ꯀꯤꯟꯗꯨꯗꯁꯨ ꯍꯦꯟꯅ ꯃꯉꯥꯜ ꯊꯣꯛꯍꯟꯕ, ꯑꯗꯒꯤꯗꯤ ꯅꯨꯡꯁꯥ ꯃꯉꯥꯜꯅ ꯀꯥꯊꯦꯛꯈꯤꯕꯒꯤ ꯁꯟꯁ꯭ꯄꯣꯠ ꯂꯩꯕ, ꯑꯗꯒꯤ ꯍꯥꯏꯄꯔ ꯄꯤꯒꯃꯦꯟꯇꯦꯁꯟ, ꯑꯗꯨꯒꯨꯝꯕꯁꯤꯡꯗꯁꯨ ꯃꯇꯝꯗꯁꯨ ꯀꯨꯆꯨꯗꯣ ꯃꯥꯟꯅꯍꯟꯕ, ꯑꯗꯨꯒ ꯌꯥꯝ ꯃꯔꯨ ꯑꯣꯏꯅ ꯎꯔꯤꯡ ꯊꯨꯡꯕ ꯃꯇꯝꯗꯁꯨ ꯁꯤꯖꯤꯟꯅꯩ ꯔꯦꯇꯤꯅꯣꯜꯁꯦ꯫ ꯑꯗꯨꯒ ꯃꯥꯒꯤ ꯈ꯭ꯋꯥꯏꯗꯒꯤ ꯃꯔꯨ ꯑꯣꯏꯕ ꯃꯊꯧꯁꯤꯗꯤ ꯑꯩꯈꯣꯏꯒꯤ ꯂꯩꯔꯤꯕ, ꯍꯥꯏꯗꯤ ꯈꯨꯏꯖꯜꯂꯛꯄꯒꯤ ꯃꯃꯤ ꯁꯥꯡ ꯁꯥꯡ ꯂꯩꯔꯛꯄ ꯈꯨꯏꯖꯜꯂꯛꯄꯁꯤꯡꯁꯦ ꯁꯤꯒꯨꯝꯕꯗ ꯈꯔ ꯍꯟꯊꯍꯟꯕꯗ ꯃꯇꯦꯡ ꯄꯥꯡꯉꯦꯕ꯫ ꯑꯗꯨꯅ ꯔꯦꯇꯤꯅꯣꯜꯁꯦ ꯍꯥꯏꯗꯤ FDAꯅ ꯑꯦꯄ꯭ꯔꯨꯞ ꯇꯧꯔꯕ, ꯌꯥꯝꯅ ꯄꯥꯋꯔꯐꯨꯜ ꯑꯣꯏꯕ, ꯌꯥꯝꯅ ꯁꯤꯖꯤꯟꯅꯕ ꯃꯇꯝꯗ ꯏꯐꯦꯛꯇꯤꯞ ꯑꯣꯏ ꯍꯥꯏꯅ FDAꯅ ꯍꯥꯏꯔꯕ ꯑꯦꯟꯇꯥꯏ ꯑꯦꯖꯤꯡ ꯄ꯭ꯔꯗꯛ ꯑꯣꯏꯅ ꯁꯤꯖꯤꯟꯅꯕ ꯀꯦꯃꯤꯀꯦꯜ ꯃꯈꯜ ꯑꯃꯅꯦꯕ ꯔꯦꯇꯤꯅꯣꯜꯁꯦ꯫ ꯑꯍꯨꯝꯁꯨꯕꯗ, ꯍꯥꯏꯔꯤꯕ ꯔꯦꯇꯤꯅꯣꯜ ꯑꯁꯤ ꯃꯇꯧ ꯀꯔꯝꯅ ꯁꯤꯖꯤꯟꯅꯒꯅꯤ? ꯔꯦꯇꯤꯅꯣꯜꯁꯤ ꯑꯇꯣꯞꯄ ꯃꯥꯔꯀꯦꯠꯁꯤꯡꯗꯗꯤ, ꯍꯥꯏꯕꯗꯤ ꯃꯄꯥꯟꯒꯤ ꯃꯥꯔꯀꯦꯠꯇꯗꯤ ꯌꯥꯝ ꯏꯔꯥꯏ ꯂꯥꯏꯅ ꯑꯦꯛꯁꯦꯁꯤꯕꯜ ꯑꯣꯏ, ꯂꯩꯕ ꯐꯪꯉꯦꯕ꯫ ꯑꯗꯣ ꯑꯩꯈꯣꯏꯒꯤ ꯏꯟꯗꯤꯌꯟ ꯃꯥꯔꯀꯦꯠ ꯑꯗꯨꯒ ꯑꯩꯈꯣꯏꯒꯤ ꯃꯅꯤꯄꯨꯔꯒꯤ ꯃꯥꯔꯀꯦꯠꯇꯗꯤ ꯂꯩꯕꯁꯦ ꯈꯔ ꯋꯥꯏꯑꯦꯕ꯫ ꯀꯩꯒꯤꯅꯣꯗ ꯄ꯭ꯔꯣꯗꯛꯁꯦ ꯌꯥꯝ ꯍꯦꯟꯅ ꯄꯣꯄꯨꯂꯔꯥꯏꯁ ꯑꯣꯏꯗ꯭ꯔꯤꯕ, ꯃꯌꯥꯝꯅ ꯌꯥꯝ ꯍꯦꯟꯅ ꯈꯪꯅꯗ꯭ꯔꯤꯕ, ꯄꯥꯝꯅꯕꯗꯣ ꯑꯣꯏꯗ꯭ꯔꯤꯕꯅꯤꯅ꯫ ꯃꯔꯝ ꯑꯗꯨꯅ ꯄ꯭ꯔꯣꯗꯛꯄꯨꯗꯤ ꯔꯦꯀꯃꯦꯟ ꯇꯧꯅꯤꯡꯕ, ꯌꯥꯝꯅ ꯍꯥꯏꯖꯅꯤꯡꯕ ꯃꯌꯥꯝ ꯑꯃ ꯂꯩ, ꯑꯗꯣ ꯐꯪꯕ ꯋꯥꯠꯄꯅꯤꯅ ꯑꯩ ꯉꯁꯤꯒꯤ ꯚꯤꯗꯤꯑꯣꯁꯤꯗ ꯑꯩ ꯁꯨꯞꯅꯇꯪꯒꯤ ꯄ꯭ꯔꯣꯗꯛ ꯑꯅꯤꯈꯛꯇꯪ ꯔꯦꯀꯃꯦꯟ ꯇꯧꯖꯒꯦ꯫ ꯑꯗꯣ ꯍꯥꯏꯔꯤꯕ ꯄ꯭ꯔꯣꯗꯛ ꯑꯁꯤꯁꯨ ꯁꯣꯝꯅ ꯑꯣꯟꯂꯥꯏꯟꯗꯒꯤ ꯑꯣꯔꯗꯔ ꯇꯧꯕꯤꯌꯨ꯫ ꯑꯩ ꯃꯈꯥꯗ ꯄ꯭ꯔꯣꯗꯛꯀꯤ ꯂꯤꯡꯛꯇꯨꯁꯨ ꯍꯥꯞꯆꯒꯦ꯫ ꯑꯍꯥꯟꯕ ꯄ꯭ꯔꯣꯗꯛ ꯑꯩꯅ ꯔꯦꯀꯃꯦꯟ ꯇꯧꯖꯅꯤꯡꯕꯁꯤꯗꯤ The Ordinary Granactive Retinol 2% in Squalane꯫ ꯍꯥꯏꯔꯤꯕ ꯄ꯭ꯔꯣꯗꯛ ꯑꯁꯤꯗ HPR ꯌꯥꯎꯏ꯫ HPR ꯍꯥꯏꯕꯗꯤ ꯍꯥꯏꯗ꯭ꯔꯣꯛꯁꯤ ꯄꯤꯅꯥꯀꯣꯂꯟ ꯔꯦꯇꯤꯅꯣꯏꯗ꯫ ꯍꯥꯏꯔꯤꯕ ꯑꯁꯤ ꯔꯦꯇꯤꯅꯣꯏꯗ ꯐꯦꯃꯤꯂꯤꯗ ꯅꯧꯅ ꯆꯪꯉꯛꯇ ꯉꯥꯏꯔꯤꯕ ꯑꯅꯧꯕ ꯔꯦꯇꯤꯅꯣꯜ ꯃꯈꯜ ꯑꯃꯅꯤ꯫ ꯑꯗꯣ ꯁꯤꯁꯦ ꯅꯧꯅ ꯔꯦꯇꯤꯅꯣꯜ ꯁꯤꯖꯤꯟꯅꯕ ꯍꯧꯔꯛꯄ ꯃꯤꯅ ꯁꯤꯖꯤꯟꯅꯕꯒꯤꯗꯃꯛꯇꯗꯤ ꯌꯥꯝꯅ ꯆꯞ ꯆꯥꯕ ꯄ꯭ꯔꯣꯗꯛ ꯑꯃꯅꯤ꯫ ꯑꯅꯤꯁꯨꯕ ꯔꯦꯇꯤꯅꯣꯜ ꯄ꯭ꯔꯣꯗꯛ ꯑꯩꯅ ꯔꯦꯀꯃꯦꯟ ꯇꯧꯖꯅꯤꯡꯕꯁꯤꯗꯤ Neutrogena Rapid Wrinkle Repair Night Moisturizer꯫ ꯍꯥꯏꯔꯤꯕꯁꯤꯗ retinol ꯌꯥꯎꯏ, ꯑꯗꯨꯅ ꯃꯁꯤꯁꯦ ꯑꯩꯈꯣꯏꯅ ꯃꯣꯏꯁꯆꯔꯥꯏꯖꯔ ꯑꯣꯏꯅ ꯁꯤꯖꯤꯟꯅꯕꯤꯕ ꯌꯥꯏ꯫ ꯍꯧꯖꯤꯛ ꯁꯣꯝꯒꯤ ꯃꯅꯥꯛꯇ ꯀꯩꯒꯨꯝꯕ ꯔꯦꯇꯤꯅꯣꯜ ꯒ꯭ꯔꯥꯅꯦꯛꯇꯤꯞꯁꯦ ꯂꯩꯕ ꯇꯥꯔꯒꯗꯤ ꯀꯃꯥꯏꯅ ꯁꯤꯖꯤꯟꯅꯒꯅꯤ ꯍꯥꯏꯕ ꯀꯥꯟꯗ, ꯀ꯭ꯂꯦꯟꯖꯤꯡ ꯇꯧꯕꯤꯔꯣ, ꯇꯣꯅꯤꯡ ꯇꯧꯕꯤꯔꯣ, ꯑꯗꯨꯒ ꯍꯧꯖꯤꯛ ꯍꯥꯏꯔꯤꯕ ꯁꯤꯔꯝ ꯑꯁꯤ ꯇꯩꯕꯤꯔꯣ, ꯑꯗꯨꯗꯨꯒ ꯃꯣꯏꯁꯆꯔꯥꯏꯖꯔ ꯑꯃ ꯇꯩꯔꯒ ꯑꯗꯨꯝ ꯂꯣꯏꯁꯤꯟꯕꯤꯕ ꯌꯥꯔꯦ꯫ ꯑꯗꯨꯒ ꯀꯔꯤꯒꯨꯝꯕ ꯁꯣꯝꯒꯤ ꯃꯅꯥꯛꯇ The Ordinary Niacinamide 10% plus Zinc 1%ꯁꯦ ꯂꯩꯕ ꯇꯥꯔꯒꯗꯤ, ꯍꯥꯏꯔꯤꯕ ꯍꯧꯖꯤꯛꯀꯤ ꯔꯦꯇꯤꯅꯣꯜ ꯁꯤꯔꯝꯁꯦ ꯇꯩꯗ꯭ꯔꯤꯉꯩꯒꯤ ꯃꯃꯥꯡꯗ ꯃꯥꯅ ꯍꯥꯟꯅ ꯇꯩꯕꯤꯕ ꯌꯥꯏ꯫ ꯑꯗꯨ ꯑꯣꯏꯕ ꯇꯥꯔꯒꯗꯤ ꯍꯦꯟꯅ ꯁ꯭ꯀꯤꯟꯗ ꯃꯣꯏꯁꯆꯔꯥꯏꯖꯤꯡ ꯑꯣꯏꯅꯕ, ꯑꯗꯨ ꯂꯩꯇ꯭ꯔꯒꯁꯨ ꯀꯩꯁꯨꯝꯇ ꯀꯥꯏꯗꯦ, ꯑꯗꯨꯝ ꯍꯥꯏꯔꯤꯕ ꯄ꯭ꯔꯣꯁꯦꯁ ꯑꯁꯤ ꯇꯧꯕ ꯑꯗꯨꯝ ꯌꯥꯏ꯫ ꯃꯊꯪꯗ ꯀꯔꯤꯒꯨꯝꯕ ꯅ꯭ꯌꯨꯇ꯭ꯔꯤꯖꯦꯅꯥꯒꯤ ꯍꯥꯏꯔꯤꯕ ꯃꯣꯏꯁꯆꯔꯥꯏꯖꯔ ꯑꯁꯤ ꯁꯣꯝꯒꯤ ꯃꯅꯥꯛꯇ ꯂꯩꯕ ꯇꯥꯔꯒꯗꯤ ꯀ꯭ꯂꯦꯟꯖꯔ ꯇꯧꯕꯤꯔꯣ, ꯇꯣꯅꯔ ꯇꯩꯕꯤꯔꯣ, ꯑꯗꯨꯒ ꯍꯧꯖꯤꯛꯀꯤ ꯍꯥꯏꯔꯤꯕ ꯃꯣꯏꯁꯆꯔꯥꯏꯖꯔ ꯑꯁꯤ ꯗꯥꯏꯔꯦꯛ ꯑꯗꯨꯝ ꯇꯩꯕꯤꯕ ꯌꯥꯔꯦ꯫ ꯍꯥꯏꯔꯤꯕ ꯔꯦꯇꯤꯅꯣꯜ ꯑꯁꯤ ꯑꯩꯈꯣꯏꯅ ꯁꯤꯖꯤꯟꯅꯕ ꯍꯧꯔꯛꯄꯗ ꯑꯩꯈꯣꯏꯅ ꯍꯞꯇꯥ ꯑꯃꯗ ꯑꯃꯨꯛꯇꯪꯈꯛ ꯁꯤꯖꯤꯟꯅꯕꯤꯒꯗꯕꯅꯦꯕ꯫ ꯑꯩꯈꯣꯏꯅ ꯅꯨꯡꯗꯥꯡꯗ ꯁꯤꯖꯤꯟꯅꯕꯤꯌꯣꯅ ꯅꯨꯡꯗꯥꯡ ꯈꯨꯗꯤꯡꯒꯤ ꯁꯤꯖꯤꯟꯅꯒꯗꯕ ꯅꯠꯇꯦ, ꯍꯞꯇꯥ ꯑꯃꯗ ꯑꯃꯨꯔꯛꯇꯪꯈꯛ꯫ ꯃꯇꯧ ꯀꯔꯝꯅ ꯁꯤꯖꯤꯟꯅꯒꯗꯕꯅꯤ ꯍꯥꯏꯕꯗꯨ ꯑꯩ ꯁꯤꯗꯩꯗ ꯀꯦꯂꯦꯟꯗꯔꯒꯤ ꯃꯑꯣꯡꯗ ꯆꯥꯔꯠ ꯑꯃ ꯁꯦꯝꯃꯒ ꯎꯠꯆꯔꯛꯑꯒꯦ꯫ ꯑꯗꯨ ꯑꯣꯏꯕ ꯇꯥꯔꯒꯗꯤ ꯈꯔ ꯈꯪꯕ ꯉꯝꯅꯕ, ꯍꯥꯏꯕꯗꯤ ꯑꯍꯥꯟꯕ ꯍꯞꯇꯥꯗꯨ ꯑꯃꯨꯛꯇꯪꯈꯛ ꯁꯤꯖꯤꯟꯅꯕꯤꯔꯣ, ꯑꯗꯨꯗꯨꯒ ꯃꯊꯪꯒꯤ ꯍꯞꯇꯥꯁꯨ ꯑꯃꯨꯛꯇꯪꯈꯛ ꯁꯤꯖꯤꯟꯅꯕꯤꯔꯣ, ꯑꯗꯨꯒ ꯍꯞꯇꯥ ꯑꯍꯨꯝꯁꯨꯕꯗ ꯑꯅꯤꯔꯛ ꯁꯤꯖꯤꯟꯅꯕꯤꯔꯣ꯫ ꯁꯨꯃꯥꯏꯅ ꯇꯧꯗꯅ ꯁꯤꯒꯤ ꯀꯦꯂꯦꯟꯗꯔ ꯆꯥꯔꯠꯁꯤꯗꯩꯗ ꯌꯦꯡꯕꯤꯔꯣ꯫ ꯑꯗꯨꯗꯨꯒ ꯅꯤꯡꯁꯤꯡꯅꯕ ꯁꯣꯝꯅ ꯁ꯭ꯀ꯭ꯔꯤꯟꯁꯣꯠ ꯂꯧꯒꯦꯔꯥ ꯅꯠꯇ꯭ꯔꯒ ꯏꯁꯜꯂꯒ ꯊꯝꯒꯦꯔꯥ ꯑꯃ ꯇꯧꯕꯤꯔꯣ꯫ ꯑꯗꯨꯒ ꯍꯥꯏꯔꯤꯕ ꯃꯑꯣꯡꯁꯤ ꯁꯨꯃꯥꯏꯅ ꯁꯤꯖꯤꯟꯅꯕꯤꯒꯗꯕꯅꯤ꯫ ꯅꯨꯡꯗꯥꯡ ꯈꯨꯗꯤꯡꯒꯤ ꯁꯤꯖꯤꯟꯅꯒꯗꯕ ꯅꯠꯇꯦ, ꯁꯨꯃꯥꯏꯅ ꯍꯥꯟꯅ ꯇꯞꯅ ꯇꯞꯅ ꯁꯤꯖꯤꯟꯅꯕ ꯍꯧꯔꯛꯀꯗꯕꯅꯤ, ꯔꯦꯇꯤꯅꯣꯜ ꯁꯤꯖꯤꯟꯅꯕ ꯍꯧꯔꯛꯄ ꯃꯤꯒꯤꯗꯃꯛꯇꯗꯤ꯫ ꯃꯔꯤꯁꯨꯕꯗ, ꯑꯩꯈꯣꯏꯅ ꯔꯦꯇꯤꯅꯣꯜꯁꯤ ꯆꯍꯤ ꯀꯌꯥꯗꯒꯤ ꯁꯤꯖꯤꯟꯅꯕ ꯍꯧꯒꯅꯤ ꯍꯥꯏꯕꯁꯤ ꯌꯥꯝꯅ ꯈꯪꯅꯤꯡꯉꯝꯒꯅꯤ ꯃꯌꯥꯝꯅ꯫ ꯔꯦꯇꯤꯅꯣꯜ ꯁꯤꯖꯤꯟꯅꯕ ꯍꯧꯔꯛꯄꯒꯤ ꯆꯍꯤ ꯆꯞ ꯆꯥꯕ ꯂꯩꯇꯦ, ꯍꯥꯏꯕꯗꯤ ꯁꯤꯒꯤ ꯆꯍꯤꯗꯒꯤ ꯁꯤꯖꯤꯟꯅꯧ ꯍꯥꯏꯕ ꯂꯩꯇꯦ꯫ ꯑꯗꯨꯒ ꯗꯔꯃꯥꯇꯣꯂꯣꯖꯤꯁꯁꯤꯡꯅ ꯍꯥꯏꯕꯒꯤ ꯃꯇꯨꯡ ꯏꯟꯅ ꯑꯩꯈꯣꯏꯒꯤ ꯃꯤꯗ 20s, ꯍꯥꯏꯗꯤ ꯆꯍꯤ 25, 26 ꯁꯨꯔꯛꯄ, ꯑꯗꯒꯤꯗꯤ ꯂꯦꯠ 20s or early 30s, ꯍꯥꯏꯕꯗꯤ ꯆꯍꯤ 20 ꯂꯣꯏꯔꯝꯗꯥꯏ, ꯆꯍꯤ 30 ꯍꯧꯔꯛꯄ, ꯁꯤꯒꯤ ꯑꯦꯔꯤꯌꯥꯁꯤꯡꯒꯤ ꯃꯇꯝꯁꯤꯗ ꯔꯦꯇꯤꯅꯣꯜꯁꯤ ꯁꯤꯖꯤꯟꯅꯕ ꯍꯧꯕ ꯌꯥꯏ ꯍꯥꯏ꯫ ꯀꯩꯒꯤꯅꯣꯗ ꯁꯤꯒꯤ ꯃꯇꯝꯁꯤꯗꯅꯦꯕ ꯑꯩꯈꯣꯏꯒꯤ ꯀꯣꯂꯥꯖꯦꯟ ꯄ꯭ꯔꯣꯗꯛꯁꯟ ꯍꯟꯊꯔꯛꯄ, ꯑꯗꯒꯤꯗꯤ ꯑꯩꯈꯣꯏꯒꯤ ꯁ꯭ꯀꯤꯟꯗ ꯍꯥꯏꯗꯤ ꯃꯔꯦꯡ ꯃꯍꯥꯎ ꯊꯣꯛꯄꯒꯤ ꯆꯥꯡꯁꯦ ꯍꯟꯊꯔꯛꯄ꯫ ꯑꯗꯨ ꯑꯣꯏꯕ ꯇꯥꯔꯒꯁꯨ ꯃꯤ ꯃꯤꯒꯤ ꯂꯥꯏꯐ ꯁ꯭ꯇꯥꯏꯜꯒꯤ ꯃꯈꯥ ꯄꯣꯜꯂꯦ, ꯃꯥꯒꯤ ꯅꯨꯡꯁꯥ ꯃꯉꯥꯜꯅ ꯃꯥꯒꯤ ꯁ꯭ꯀꯤꯟꯗ ꯀꯌꯥꯝ ꯍꯦꯟꯅ ꯁꯣꯛꯆꯟꯍꯟꯈ꯭ꯔꯦ, ꯁꯤꯒꯨꯝꯕꯅꯆꯤꯡꯕ ꯃꯌꯥꯝ ꯃꯈꯥ ꯄꯣꯜꯂꯦ꯫ ꯑꯗꯨ ꯑꯣꯏꯕ ꯇꯥꯔꯒꯁꯨ ꯁꯣꯝꯅ ꯍꯥꯏꯔꯤꯕ ꯆꯍꯤꯁꯤꯒꯤ ꯀꯦꯇꯦꯒꯣꯔꯤꯁꯤꯒꯤ ꯃꯅꯨꯡꯗ ꯂꯩꯕ ꯇꯥꯔꯒꯗꯤ, ꯑꯗꯨꯗꯨꯒ ꯑꯩꯈꯣꯏꯒꯤ ꯍꯥꯏꯗꯤ ꯎꯔꯤꯡ ꯊꯨꯡꯕ, ꯑꯗꯒꯤꯗꯤ ꯈꯨꯏꯖꯤꯜꯂꯛꯄꯒꯤ ꯂꯥꯏꯟꯁ ꯍꯧꯔꯛꯄ, ꯑꯗꯨꯒ ꯗꯥꯛ ꯅꯨꯡ ꯂꯩꯕ ꯈꯣꯠꯄ ꯐꯍꯟꯅꯤꯡꯕ ꯇꯥꯔꯒꯗꯤ ꯔꯦꯇꯤꯅꯣꯜꯁꯦ ꯁꯨꯃꯥꯏꯅ ꯌꯥꯝꯅ ꯂꯣ ꯑꯣꯏꯕ ꯄꯔꯁꯦꯟꯇꯦꯖꯇꯒꯤ ꯁꯤꯖꯤꯟꯅꯕ ꯍꯧꯕ ꯌꯥꯏ꯫ ꯃꯉꯥꯁꯨꯕꯗ, ꯍꯥꯏꯔꯤꯕ ꯔꯦꯇꯤꯅꯣꯜꯁꯤ ꯁꯤꯖꯤꯟꯅꯕ ꯃꯇꯝꯗ ꯑꯩꯈꯣꯏꯅ ꯂꯧꯗꯕ ꯌꯥꯗ꯭ꯔꯕ ꯆꯦꯛꯁꯤꯟ ꯊꯧꯔꯥꯡ ꯈꯔ ꯂꯩ꯫ ꯃꯁꯤ ꯀꯩꯅꯣ ꯍꯥꯏꯕ ꯀꯥꯟꯗ, ꯑꯍꯥꯟꯕꯗ ꯑꯩꯈꯣꯏꯅ ꯁꯟꯁꯀ꯭ꯔꯤꯟꯁꯦ ꯑꯗꯨꯝ ꯇꯩꯕꯤꯌꯨ꯫ ꯔꯦꯇꯤꯅꯣꯜꯁꯦ ꯅꯨꯡꯗꯥꯡꯗ ꯁꯤꯖꯤꯟꯅꯕ ꯇꯥꯔꯒꯁꯨ ꯃꯊꯪꯒꯤ ꯅꯨꯃꯤꯠꯇꯗꯤ ꯔꯦꯇꯤꯅꯣꯜ ꯁꯤꯖꯤꯟꯅꯈꯤꯕꯅꯤꯅ ꯑꯩꯈꯣꯏꯅ ꯁꯟꯁꯀ꯭ꯔꯤꯟꯁꯦ ꯊꯥꯗꯣꯛꯄꯤꯒꯅꯨ꯫ ꯑꯗꯨꯒ ꯑꯩꯈꯣꯏꯅ ꯃꯈꯥ ꯇꯥꯕ ꯇꯧꯕ ꯌꯥꯕꯁꯤ, ꯔꯦꯇꯤꯅꯣꯜꯁꯤ ꯌꯥꯝꯅ ꯌꯥꯝꯅ ꯄꯥꯋꯔꯐꯨꯜ ꯑꯣꯏꯕ ꯏꯟꯒ꯭ꯔꯤꯗꯤꯌꯟ ꯃꯈꯜ ꯑꯃꯅꯦꯕ꯫ ꯑꯗꯨꯅ ꯑꯩꯈꯣꯏꯅ ꯁꯤꯖꯤꯟꯅꯕ ꯍꯧꯔꯛꯄ ꯃꯇꯝꯗ ꯁ꯭ꯀꯤꯟꯗ ꯉꯥꯡꯉꯛꯄ, ꯑꯗꯒꯤꯗꯤ ꯁ꯭ꯀꯤꯟꯗ ꯈ꯭ꯔꯛ ꯈ꯭ꯔꯛ ꯀꯪꯉꯛꯄ, ꯑꯗꯒꯤꯗꯤ ꯀꯨꯔꯣꯟ ꯍꯨꯔꯛꯄ, ꯁꯤꯒꯨꯝꯕꯅꯆꯤꯡꯕꯁꯦ ꯑꯗꯨꯝ ꯑꯣꯏꯔꯛꯀꯅꯦꯕ꯫ ꯑꯗꯨꯅ ꯑꯩꯈꯣꯏꯒꯤ ꯁ꯭ꯀꯤꯟꯗ ꯑꯦꯗꯖꯁ ꯇꯧꯕꯗ ꯃꯇꯝ ꯆꯪꯉꯤ꯫ ꯑꯗꯨꯒ ꯔꯦꯇꯤꯅꯣꯜꯁꯦ ꯑꯇꯣꯞꯄ ꯏꯟꯒ꯭ꯔꯤꯗꯤꯌꯟꯁꯤꯡꯒ ꯈꯦꯠꯅꯩ꯫ ꯁꯝꯅ ꯍꯥꯏꯔꯕꯗ ꯚꯥꯏꯇꯥꯃꯤꯟ ꯁꯤ, ꯅꯥꯏꯁꯤꯅꯥꯃꯥꯏꯗ, ꯁꯤꯒꯨꯝꯕꯁꯤꯡꯁꯤꯗꯤ ꯑꯩꯈꯣꯏꯅ ꯀꯝꯄꯣꯖꯤꯁꯟ ꯑꯩꯈꯣꯏꯅ ꯌꯥꯎꯕꯁꯤ 10%, 15%, 20% ꯐꯥꯎꯕ ꯌꯥꯎꯕꯗ ꯁꯤꯖꯤꯟꯅꯕꯗ ꯀꯩꯁꯨꯝꯇ ꯀꯥꯏꯗꯦꯕ꯫ ꯑꯗꯨꯒ ꯃꯣꯏꯗꯤ ꯅꯨꯡꯇꯤꯒꯤꯁꯨ ꯁꯤꯖꯤꯟꯅꯕ ꯌꯥꯏꯑꯕ꯫ ꯑꯗꯣ ꯔꯦꯇꯤꯅꯣꯜꯁꯤꯗꯤ ꯄꯔꯁꯦꯟꯇꯦꯖꯁꯦ 1%ꯁꯦ ꯌꯥꯝ ꯌꯥꯝꯃꯦꯕ ꯔꯦꯇꯤꯅꯣꯜꯗ꯫ ꯑꯗꯨꯅ ꯑꯩꯈꯣꯏꯅ 0.1%, 0.2% ꯍꯥꯏꯅ ꯍꯧꯔꯛꯏꯁꯦ, ꯁꯤꯗꯒꯤ ꯍꯧꯔꯒ ꯁꯤꯖꯤꯟꯅꯕꯤꯒꯗꯕꯅꯤ꯫ ꯑꯗꯨꯒ ꯑꯗꯨꯗꯒꯤ ꯍꯧꯔꯦꯅ ꯅꯨꯡꯇꯤꯒꯤ ꯁꯤꯖꯤꯟꯅꯕ ꯌꯥꯗꯦ꯫ ꯑꯩꯈꯣꯏꯅ ꯐꯅꯤꯡꯉꯤꯅꯦꯅ, ꯁ꯭ꯀꯤꯟ ꯍꯦꯛꯇ ꯇꯤꯡꯅꯤꯡꯉꯤꯅꯦꯅ ꯅꯨꯡꯇꯤꯒꯤ ꯍꯦꯛꯇ ꯁꯤꯖꯤꯟꯅꯔꯀꯥꯟꯗ ꯐꯒꯠꯀꯗꯕ ꯂꯩꯇꯦꯕ꯫ ꯔꯦꯇꯤꯅꯣꯜꯁꯤꯗꯤ ꯄꯔꯁꯦꯟꯇꯦꯖ ꯅꯦꯝꯖꯕ ꯇꯥꯔꯒꯁꯨ ꯀꯣꯟꯅ, ꯍꯌꯦꯡ ꯀꯣꯟꯅ ꯃꯇꯝ ꯁꯥꯡꯅ ꯁꯤꯖꯤꯟꯅꯔꯛꯄ ꯃꯇꯝꯗ ꯃꯥꯒꯤ ꯔꯤꯖꯜꯠ ꯑꯗꯨ ꯑꯗꯨꯝ ꯎꯕ ꯐꯪꯒꯅꯦꯕ꯫ ꯑꯗꯨꯒ ꯔꯦꯇꯤꯅꯣꯜꯁꯤ ꯀꯅꯥ ꯀꯅꯥꯅ ꯁꯤꯖꯤꯟꯅꯔꯣꯏ ꯍꯥꯏꯕ ꯀꯥꯟꯗ, ꯃꯤꯔꯣꯜꯂꯤꯕ ꯅꯨꯄꯤ, ꯑꯗꯒꯤꯗꯤ ꯑꯉꯥꯡ ꯑꯣꯏꯅꯕꯒꯤꯗꯃꯛꯇ ꯍꯣꯠꯅꯔꯤꯕ ꯅꯨꯄꯤ, ꯁꯤꯒꯨꯝꯕꯅꯆꯤꯡꯕ ꯃꯣꯏꯒꯤꯗꯃꯛꯇꯗꯤ ꯔꯦꯇꯤꯅꯣꯜ ꯁꯤꯖꯤꯟꯅꯗꯕꯤꯗ ꯑꯇꯣꯞꯄ ꯑꯣꯞꯁꯟ ꯃꯌꯥꯝ ꯑꯃ ꯂꯩ, ꯑꯦꯛꯇꯤꯚ ꯏꯟꯒ꯭ꯔꯤꯗꯤꯌꯦꯟꯁ ꯂꯩ, ꯑꯗꯨꯒꯨꯝꯕꯁꯤꯡ ꯌꯦꯡꯕꯤꯌꯨ꯫ ꯑꯗꯨꯒ ꯗꯔꯃꯥꯇꯣꯂꯣꯖꯤꯁꯀꯁꯨ ꯇꯥꯟꯅꯕꯤꯌꯨ, ꯁꯣꯝꯅ ꯔꯦꯇꯤꯅꯣꯜꯒꯤ ꯃꯍꯨꯠꯇ ꯁꯤꯖꯤꯟꯅꯅꯤꯡꯕ ꯑꯦꯛꯇꯤꯚ ꯏꯟꯒ꯭ꯔꯤꯗꯤꯌꯦꯟꯁ ꯂꯩꯔꯒꯁꯨ꯫ ꯍꯧꯖꯤꯛ ꯅꯧꯅ ꯔꯦꯇꯤꯅꯣꯜ ꯁꯤꯖꯤꯟꯅꯕ ꯍꯧꯔꯛꯄꯒꯤꯗꯃꯛꯇꯗꯤ ꯁꯣꯝꯗ ꯑꯥꯏꯗꯤꯌꯥ ꯈꯔꯗꯤ ꯂꯩꯔꯝꯃꯅꯤ, ꯀꯔꯤ ꯀꯔꯤ ꯇꯧꯕ ꯌꯥꯏ, ꯀꯔꯤ ꯀꯔꯤ ꯇꯧꯔꯣꯏ ꯍꯥꯏꯕꯅꯆꯤꯡꯕ꯫ ꯑꯗꯣ ꯀꯔꯤꯒꯨꯝꯕ ꯁꯣꯝꯗꯤ ꯍꯥꯟꯅꯗꯒꯤ ꯍꯧꯅ ꯔꯦꯇꯤꯅꯣꯜ ꯁꯤꯖꯤꯟꯅꯔꯛꯑꯕ, ꯑꯗꯨꯒ ꯍꯦꯟꯅ ꯑꯦꯗꯚꯥꯟꯁ ꯑꯣꯏꯕ, ꯍꯥꯏꯗꯤ ꯀꯣꯟꯁꯦꯟꯇ꯭ꯔꯦꯁꯟꯒꯨꯝꯕ ꯁꯤꯖꯤꯟꯅꯅꯤꯡꯕ ꯑꯣꯏꯔꯒꯗꯤ ꯃꯈꯥꯗ ꯀꯣꯃꯦꯟꯠꯁ ꯇꯧꯕꯤꯔꯛꯑꯣ꯫ ꯑꯩ ꯍꯦꯟꯅ ꯑꯀꯨꯞꯄ ꯃꯔꯣꯜ, ꯍꯥꯏꯗꯤ ꯔꯦꯇꯤꯅꯣꯜ ꯁꯤꯖꯤꯟꯅꯕꯒꯤ ꯃꯇꯥꯡꯗ ꯍꯦꯟꯅ ꯑꯦꯗꯚꯥꯟꯁ ꯑꯣꯏꯕ ꯃꯌꯥꯝ ꯑꯃ ꯂꯩꯈ꯭ꯔꯦ, ꯀꯔꯝꯕ ꯑꯦꯛꯇꯤꯚ ꯏꯟꯒ꯭ꯔꯤꯗꯤꯌꯦꯟꯁꯤꯡꯗꯣ ꯔꯦꯇꯤꯅꯣꯜꯒ ꯄꯥꯕ ꯌꯥꯏ, ꯀꯔꯝꯕꯒ ꯄꯥꯔꯣꯏꯗꯕꯅꯤ ꯍꯥꯏꯕꯅꯆꯤꯡꯕ ꯃꯈꯜ ꯃꯌꯥꯝ ꯑꯃꯁꯨ ꯂꯩꯈ꯭ꯔꯦ꯫ ꯑꯗꯨꯒꯤ ꯃꯇꯥꯡꯗ ꯑꯩ ꯚꯤꯗꯤꯑꯣ ꯁꯦꯝꯖꯔꯛꯀꯦ꯫ ꯑꯗꯨꯒ ꯁꯤꯒꯤ ꯚꯤꯗꯤꯑꯣꯁꯦ ꯀꯔꯤꯒꯨꯝꯕ ꯁꯣꯝꯅ ꯌꯦꯡꯕ ꯃꯇꯝꯗ ꯏꯟꯐꯣꯔꯃꯦꯁꯟ ꯈꯔ ꯑꯅꯧꯕ ꯐꯪꯉꯤ, ꯑꯗꯨꯗꯨꯒ ꯑꯇꯣꯞꯄ ꯃꯤꯑꯣꯏꯁꯤꯡꯗ, ꯔꯦꯇꯤꯅꯣꯜ ꯁꯤꯖꯤꯟꯅꯅꯤꯡꯕ ꯃꯤꯁꯤꯡꯗ ꯌꯦꯡꯍꯟꯅꯤꯡꯕ ꯇꯥꯔꯒꯁꯨ ꯁꯤꯌꯔ ꯇꯧꯕꯤꯌꯣ, ꯑꯗꯨꯒ ꯂꯥꯏꯛ ꯇꯧꯕꯁꯨ ꯀꯥꯎꯕꯤꯒꯅꯨ꯫ Thank you so much for today. Bye bye. In love.